ꯃꯊꯪꯒꯤ ꯅꯨꯃꯤꯠꯇꯅꯤ ꯖꯣꯇꯤꯟ ꯆꯥꯕ ꯊꯛꯄ ꯂꯣꯏꯔꯗꯨꯅ ꯃꯇꯩꯃ ꯅꯟꯗꯤꯅꯤ ꯈꯣꯏꯗ ꯇꯥꯃꯣꯒꯤ ꯑꯅꯥꯕ ꯍꯪꯕ ꯆꯠꯂꯨꯒꯦ ꯈꯜꯂꯗꯨꯅ ꯃꯇꯩꯃꯒꯤ ꯌꯨꯝꯗ ꯂꯥꯛꯂꯝꯃꯤ꯫ ꯅꯟꯗꯤꯅꯤꯁꯨ ꯃꯥꯡꯒꯣꯟꯗ ꯂꯝ ꯇꯥꯁꯤꯟꯗꯨꯅ ꯂꯩꯔꯝꯕꯅꯤ꯫ ꯀꯣꯟꯊꯣꯡꯂꯣꯝꯗ ꯖꯣꯇꯤꯟ ꯆꯪꯂꯛꯄꯗꯨ ꯎꯕꯗ ꯀꯧꯔꯛꯂꯝꯃꯤ꯫ "ꯖꯣꯇꯤꯟ, ꯅꯪ ꯂꯥꯛꯏꯔꯣ? ꯂꯥꯛꯑꯣ ꯀꯥꯈꯠꯂꯛꯑꯣ꯫ ꯌꯥꯔꯦ ꯈꯣꯡꯎꯞꯀꯗꯣ ꯂꯧꯊꯣꯛꯎꯔꯅꯨꯁꯦ, ꯑꯗꯨꯝ ꯀꯥꯈꯠꯂꯛꯑꯣ, ꯁꯤꯗ ꯑꯗꯨꯝ ꯐꯝꯃꯨꯀꯣ꯫ ꯖꯣꯇꯤꯟ ꯂꯥꯛꯄꯁꯤꯗꯤ ꯀꯔꯤ ꯆꯥꯅꯤ ꯇꯧꯔꯤꯁꯤꯗꯤ?" ꯍꯔꯥꯎ ꯀꯣꯛꯁꯤꯜꯂꯛꯄꯗꯨꯗ ꯉꯔꯥꯡꯒꯤ ꯐꯣꯟ ꯊꯝꯈꯤꯕꯒꯤ ꯃꯑꯣꯡ ꯑꯗꯨꯒ ꯑꯣꯟꯊꯣꯛꯅ ꯈꯦꯠꯅꯈ꯭ꯔꯦ꯫ ꯃꯇꯩꯃꯅ ꯍꯔꯥꯎ ꯇꯧꯕꯗꯨꯗ ꯖꯣꯇꯤꯟꯁꯨ ꯋꯥꯈꯜ ꯈꯔꯗꯤ ꯌꯥꯡꯊꯣꯛꯂꯝꯃꯤ꯫ ꯖꯣꯇꯤꯟ ꯇꯞꯅ, "ꯍꯣꯏ ꯏꯇꯩꯃ, ꯑꯗꯣ ꯇꯥꯃꯣꯒꯤ ꯐꯤꯕꯝꯕꯨ ꯀꯃꯥꯏꯅ ꯇꯧꯈ꯭ꯔꯒꯦ? ꯅꯍꯥꯟ ꯅꯪꯅ ꯂꯩꯔꯝꯕ ꯍꯤꯗꯥꯛꯇꯣ ꯆꯥꯕꯗꯒꯤ ꯈꯔꯗꯤ ꯐꯒꯠꯂꯦ꯫ ꯉꯁꯤꯗꯤ ꯑꯩꯁꯨ ꯗꯨꯀꯥꯟ ꯊꯣꯛꯅꯅꯕ ꯇꯧꯒꯦ ꯍꯥꯏꯗꯅ ꯂꯣꯏꯁꯤꯟꯒꯦ ꯇꯧꯔꯝꯂꯤꯕꯅꯤ꯫ ꯑꯗꯣ ꯖꯣꯇꯤꯟ, ꯅꯪ ꯄꯩꯁꯥꯗꯣ ꯑꯩ ꯅꯣꯡ ꯅꯤꯅꯤ ꯈꯛꯇꯤ ꯉꯥꯏꯌꯨꯀꯣ, ꯑꯗꯨꯒꯤ ꯃꯅꯨꯡꯗ ꯑꯩ ꯁꯣꯏꯗꯅ ꯄꯤꯔꯛꯑꯒꯦ꯫ ꯍꯧꯖꯤꯛꯇꯤ ꯅꯇꯩꯃꯁꯦ ꯎꯄꯥꯏ ꯑꯝꯇ ꯂꯩꯇ ꯇꯧꯕꯅꯤ." "ꯑꯁ, ꯏꯇꯩꯃꯒꯤ ꯋꯥꯇꯥꯁꯤꯗꯤ ꯇꯟꯕꯨ ꯇꯟꯁꯤꯜꯂꯦꯗ꯫ ꯑꯩꯅ ꯂꯥꯛꯏꯁꯦ ꯄꯩꯁꯥ ꯊꯧꯕ ꯑꯣꯏꯅ ꯇꯥꯍꯜꯂꯕ? ꯑꯩꯒꯤ ꯇꯥꯃꯣꯒꯤ ꯑꯅꯥꯕ ꯍꯪꯕ ꯂꯥꯛꯄꯅꯤ꯫ ꯑꯗꯨꯃꯥꯏꯅ ꯍꯥꯏꯔꯛꯀꯅꯤ ꯈꯜꯂꯝꯂꯗꯤ ꯂꯥꯛꯂꯝꯗ꯭ꯔꯁꯨ ꯐꯒꯗꯧꯕ." "ꯑꯁ ꯅꯠꯇꯦꯅꯦ ꯅꯪꯕꯣ, ꯑꯩꯁꯨ ꯅꯨꯡꯉꯥꯏꯇ ꯇꯧꯕꯅꯤ, ꯁꯨꯝ ꯍꯥꯏꯕꯅꯤꯁꯦ꯫ ꯐꯔꯦ, ꯑꯩꯁꯨ ꯗꯨꯀꯥꯟ ꯊꯣꯛꯅꯅꯕ ꯑꯃꯨꯛꯇ ꯂꯣꯏꯁꯤꯜꯂꯨꯈꯤꯒꯦꯀꯣ." "ꯍꯣꯏ ꯐꯔꯦ ꯏꯇꯩꯃ, ꯑꯩꯁꯨ ꯇꯥꯃꯣꯒ ꯋꯥꯔꯤ ꯑꯝꯇ ꯁꯥꯟꯅꯒꯦ꯫ ꯏꯇꯩꯃꯒ ꯑꯩꯒ ꯑꯗꯨꯝ ꯄꯨꯟꯅ ꯊꯣꯛꯃꯤꯟꯅꯈꯤꯕ ꯌꯥꯔꯗꯤ ꯑꯗꯨꯝ ꯊꯣꯛꯃꯤꯟꯅꯈ꯭ꯔꯁꯦ." ꯅꯟꯗꯤꯅꯤꯁꯨ ꯅꯣꯛꯐꯦꯠ ꯇꯧꯔꯝꯂꯒ ꯄꯣꯠ ꯆꯩꯁꯤꯡ ꯑꯗꯨ ꯆꯤꯊ ꯅꯥꯟꯊꯕ ꯌꯦꯡꯗꯨꯅ ꯂꯩꯍꯧꯕꯅꯤ꯫ ꯖꯣꯇꯤꯟꯁꯨ ꯁ꯭ꯌꯥꯝꯒꯤ ꯃꯅꯥꯛꯇ ꯆꯪꯂꯛꯂꯝꯃꯤ꯫ ꯇꯞꯅ ꯁ꯭ꯌꯥꯝꯒꯤ ꯃꯅꯥꯛꯇ ꯐꯝꯊꯗꯨꯅ, "ꯇꯥꯃꯣ, ꯀꯃꯥꯏꯅ ꯇꯧꯔꯒꯦ ꯍꯛꯆꯥꯡꯕꯣ? ꯅꯨꯡꯉꯥꯏꯇꯦ ꯍꯥꯏꯕꯗꯨ ꯈꯔꯗꯤ ꯐꯒꯠꯂꯕꯣ?" "ꯈꯪꯗ꯭ꯔꯦꯗ ꯇꯧꯔꯤꯁꯦ ꯏꯕꯨꯡꯉꯣ. ꯍꯣꯏ, ꯇꯧꯕꯒꯤꯗꯤ ꯅꯇꯩꯃꯅ ꯀꯟꯅ ꯍꯣꯠꯅꯗꯅ ꯈꯔ ꯃꯈꯩꯗꯤ ꯐꯒꯠꯂꯦ." ꯑꯁꯨꯝꯅ ꯋꯥꯔꯤ ꯁꯥꯟꯅ ꯅꯥꯀꯟꯗ ꯂꯩꯔꯤꯕ ꯐꯤꯌꯥꯡꯀꯣꯛꯁꯤꯡ ꯑꯗꯨꯗ ꯃꯤꯠꯐꯝꯗꯣ ꯍꯦꯛ ꯊꯝꯂꯨꯕꯅꯤ꯫ ꯑꯗꯨꯕꯨ ꯂꯩꯔꯝꯂꯤꯕ ꯄꯣꯠ ꯆꯩꯁꯤꯡ ꯑꯗꯨꯗ ꯍꯦꯛ ꯃꯤꯠꯇꯣ ꯊꯝꯂꯨꯔꯦ, ꯀꯨꯞꯀꯅꯤ ꯀꯥꯎ꯫ ꯇꯟꯖꯥ ꯑꯗꯨꯗ ꯅꯟꯗꯤꯅꯤꯁꯨ ꯃꯄꯥꯟꯗ ꯑꯃꯨꯛ ꯊꯣꯛꯈꯤ꯫ ꯍꯥꯏꯐꯦꯠꯇꯪ ꯎꯍꯧꯕꯅꯤ꯫ ꯖꯣꯇꯤꯟꯁꯨ ꯀꯔꯥꯏꯗ ꯆꯠꯂꯤꯕꯅꯣ ꯌꯦꯡꯅꯤꯡꯂꯛꯂꯝꯃꯤ꯫ ꯑꯗꯨꯅ ꯁ꯭ꯌꯥꯝꯗ ꯑꯣꯟꯁꯤꯜꯂꯒ, "ꯇꯥꯃꯣ, ꯉꯥꯏꯍꯥꯛ ꯄꯣꯊꯥꯕꯤꯍꯧꯔꯣ. ꯍꯛꯆꯥꯡ ꯁꯣꯜꯂꯤꯕꯅꯤꯅ ꯒ꯭ꯌꯥꯟ ꯇꯥꯅ ꯐꯖꯅ ꯄꯣꯊꯥꯕꯤꯈꯣꯀꯣ. ꯍꯌꯦꯡ ꯍꯪꯆꯤꯠ ꯂꯩꯔꯒꯕꯨꯗꯤ ꯄꯨꯡꯐ ꯐꯔꯅꯤꯗ. ꯀꯨꯏꯅ ꯅꯥ ꯂꯩ ꯌꯥꯄꯣꯠꯇꯦ ꯇꯥꯃꯣ. ꯏꯇꯩꯃꯁꯨ ꯗꯨꯀꯥꯟ ꯊꯣꯛꯀꯅꯤ ꯍꯥꯏꯕꯅꯤ. ꯄꯣꯠ ꯆꯩꯁꯨ ꯈꯔ ꯄꯨꯊꯣꯛꯃꯤꯟꯅꯁꯤ ꯍꯥꯏꯔꯝꯕꯅꯤ. ꯑꯩꯁꯨ ꯀꯔꯤꯅꯣ ꯍꯥꯏꯕꯗꯨ ꯃꯥꯡꯒꯣꯜꯗ ꯑꯃꯨꯛꯇ ꯌꯦꯡꯃꯤꯟꯅꯔꯨꯒꯦ ꯇꯥꯃꯣ." ꯃꯆꯤꯟꯗ ꯊꯣꯛꯂꯛꯄꯁꯤꯡꯗꯣ ꯍꯩꯖꯤꯜꯂꯝꯂꯒ ꯊꯣꯛꯂꯛꯅꯕ ꯇꯧꯔꯤꯕꯅꯤ꯫ ꯁ꯭ꯌꯥꯝꯅ, "ꯑꯣ ꯐꯔꯦ, ꯏꯅꯥꯎꯅ ꯃꯇꯦꯡ ꯄꯥꯡꯂꯤꯕ ꯃꯌꯥꯝ ꯑꯁꯦ ꯄꯨꯟꯁꯤꯒꯤ ꯀꯥꯎꯔꯣꯏꯀꯣ. ꯐꯔꯦ, ꯅꯇꯩꯃꯅ ꯇꯧꯔꯤꯕ ꯄꯣꯠ ꯆꯩꯁꯤꯡ ꯑꯗꯣ ꯑꯃꯨꯛꯇ ꯌꯦꯡꯃꯤꯟꯅꯔꯣ. ꯃꯥꯁꯨ ꯌꯥꯝꯅ ꯋꯥꯖꯔꯕꯅꯤ ꯇꯧꯔꯤꯕ. ꯇꯥꯃꯣ ꯈꯣꯏꯒꯤꯕꯨ ꯀꯩꯗꯧꯕꯒꯤ ꯑꯩꯅ ꯃꯇꯦꯡ ꯄꯥꯡꯂꯣꯏꯗꯣꯏꯅꯣ? ꯁꯤꯗꯤ ꯑꯩꯒꯤ ꯑꯉꯝꯕ ꯃꯇꯦꯡ ꯄꯥꯡꯖꯕꯅꯤꯀꯣ. ꯍꯣꯏ ꯐꯔꯦ ꯇꯥꯃꯣ, ꯑꯗꯨꯗꯤ ꯑꯩꯁꯨ ꯑꯃꯨꯛꯇ ꯌꯦꯡꯂꯨꯈꯤꯒꯦ." "ꯐꯔꯦ." ꯍꯥꯏꯔꯝꯂꯒ ꯃꯄꯥꯟꯗ ꯊꯣꯛꯂꯛꯂꯦ꯫ ꯑꯁꯣꯝꯗꯅ ꯖꯣꯇꯤꯟꯅ ꯌꯦꯡꯗꯧꯔꯤꯕꯗꯨ ꯃꯇꯩꯃꯅ ꯀꯔꯣꯝ ꯆꯠꯈꯤ ꯍꯥꯏꯕꯗꯨꯅꯤ꯫ ꯁ꯭ꯌꯥꯝꯗꯅ ꯐꯖꯕꯤ ꯂꯣꯟꯗ ꯍꯥꯏꯔꯝꯂꯒ ꯊꯣꯔꯛꯄꯅꯤ꯫ ꯁ꯭ꯌꯥꯝꯅ ꯈꯪꯖꯕ ꯅꯠꯇꯅ ꯍꯥꯏꯔꯛꯂꯤꯕ ꯋꯥꯍꯩ ꯑꯗꯨꯗ ꯊꯃꯣꯏꯗ ꯅꯣꯛꯅꯤꯡꯕ ꯐꯥꯎꯏ ꯖꯣꯇꯤꯟ꯫ ꯑꯁꯨꯝꯅ ꯃꯄꯥꯟꯗ ꯊꯣꯛꯂꯛꯂꯦ, ꯃꯥꯡꯒꯣꯟꯗ ꯐꯝꯃꯤ꯫ ꯅꯟꯗꯤꯅꯤ ꯈꯣꯏꯒꯤ ꯏꯔꯨ ꯂꯨꯖꯐꯝꯁꯤ ꯌꯨꯝꯒꯤ ꯑꯣꯏꯔꯣꯝ ꯊꯪꯕꯗ ꯂꯩꯔꯤꯕ ꯃꯅꯤꯡꯂꯣꯝ ꯈꯤꯇꯪ ꯆꯠꯄ ꯑꯗꯣꯝꯗ ꯂꯩꯕꯅꯤ꯫ ꯃꯤꯁꯨ ꯌꯥꯝꯅ ꯂꯩꯕ ꯑꯣꯏꯗꯕꯅ ꯅꯥꯄꯤ ꯁꯤꯡꯕꯤꯁꯨ ꯐꯖꯅ ꯑꯗꯨꯝ ꯍꯧꯖꯤꯜꯂꯤ꯫ ꯃꯔꯨꯝꯗꯤ ꯑꯗꯨꯃꯛ ꯐꯖꯅ ꯑꯣꯏꯕꯅꯤ꯫ ꯖꯣꯇꯤꯟꯁꯨ ꯃꯇꯩꯃꯅ ꯊꯣꯛꯈꯤꯕꯗꯨ ꯀꯔꯣꯝꯗꯅꯣ ꯍꯥꯏꯗꯨꯅ ꯆꯦꯞꯊ ꯌꯦꯡꯕꯗꯨꯗ ꯃꯤꯠꯐꯝꯗꯣ ꯍꯦꯛ ꯊꯝꯂꯨꯔꯦ꯫ ꯑꯗꯨꯝ ꯍꯥꯏꯅ ꯂꯩꯔꯝꯒꯅꯤꯗꯤ ꯈꯜꯂꯨꯗꯕꯅꯤ, ꯑꯗꯨꯕꯨ ꯍꯥꯏꯐꯦꯠ ꯌꯦꯡꯂꯨꯕꯅꯤ꯫ ꯅꯟꯗꯤꯅꯤꯁꯨ ꯍꯦꯛ ꯂꯩꯊꯣꯔꯛꯄꯗꯨꯗ ꯃꯤꯆꯥꯟꯅꯕꯅꯤ꯫ ꯖꯣꯇꯤꯟꯁꯨ ꯈꯪꯕꯣꯏ ꯂꯥꯛꯄꯣꯏ ꯂꯩꯊꯣꯛꯈꯤ꯫ ꯅꯟꯗꯤꯅꯤ ꯃꯆꯤꯟꯗ, "ꯍꯩꯃꯥ, ꯑꯁꯤꯒꯤ ꯑꯉꯥꯡꯁꯤ ꯆꯠꯇ꯭ꯔꯤ ꯃꯥꯜꯂꯤꯅꯤ꯫
ꯉꯁꯥꯏ ꯑꯩꯅ ꯆꯠꯃꯤꯟꯅꯁꯦ ꯍꯥꯏꯕꯗꯨꯗ ꯁꯣꯏꯗꯅ ꯂꯩꯕ ꯑꯣꯏꯔꯝ ꯇꯥꯔꯦ. ꯌꯦꯡꯉꯣꯕ, ꯃꯃꯤꯠꯁꯤꯡ ꯉꯥꯛꯇ ꯇꯨꯃꯤꯟꯅ ꯂꯩꯇꯦꯕ. ꯑꯁꯨꯝꯅ ꯃꯆꯤꯟꯗ ꯃꯨꯔꯨꯝ ꯃꯨꯔꯨꯝ ꯁꯣꯜꯂꯒ ꯐꯤꯔꯣꯜꯁꯤꯡ ꯑꯗꯨ ꯂꯣꯏꯁꯤꯜꯂꯤ. ꯁꯣꯝꯗꯅ ꯖꯣꯇꯤꯟꯁꯨ ꯃꯤꯍꯨꯟꯗꯣ ꯊꯛ ꯊꯛ ꯅꯤꯛꯄ ꯃꯈꯩ, ꯀꯩꯅꯣ ꯍꯧꯖꯤꯛꯀꯤꯗꯣ? ꯏꯇꯩꯃꯒ ꯃꯤꯠ ꯆꯥꯟꯅꯈ꯭ꯔꯦ. ꯑꯩꯕꯨ ꯃꯥꯅ ꯑꯩ ꯆꯣꯞꯇꯅ ꯁꯤꯕ ꯇꯥꯔꯦ. ꯑꯩꯕꯨ ꯍꯟꯍꯧꯕꯅ ꯐꯗꯣꯏ ꯖꯥꯠꯂꯥ? ꯖꯣꯇꯤꯟ ꯍꯨꯃꯥꯡ ꯅꯞꯄꯤ ꯀꯥꯡꯈꯠꯂꯛꯂꯝꯃꯤ. ꯑꯩ ꯆꯠꯍꯧꯕꯅ ꯐꯔꯅꯤꯗ ꯈꯟꯗꯨꯅ ꯄꯨꯛ ꯍꯧꯒꯠꯂꯒ ꯆꯠꯀꯦ ꯇꯧꯕꯅꯤ. ꯇꯟꯖꯥ ꯆꯥꯅ ꯅꯟꯗꯤꯅꯤꯁꯨ ꯂꯣꯏꯔꯒ ꯊꯣꯛꯂꯛꯄꯗꯣ ꯇꯥꯟ ꯆꯥꯅꯔꯦ. ꯅꯟꯗꯤꯅꯤꯅ, ꯀꯩꯅꯣ ꯆꯠꯂꯒꯦ ꯍꯥꯏꯔꯣ ꯅꯪꯕꯣ? ꯉꯥꯏꯈꯣ, ꯊꯕꯛ ꯂꯩꯍꯧꯕ꯭ꯔꯣ ꯅꯪꯕꯣ ꯌꯨꯝꯗ? ꯂꯩꯍꯧꯗꯦ ꯏꯇꯩꯃ, ꯑꯩ ꯆꯠꯂꯁꯤꯔꯥꯅ ꯇꯧꯕ. ꯑꯗꯨꯗꯤ ꯉꯥꯏꯈꯣ, ꯅꯪ ꯃꯇꯦꯡ ꯄꯥꯡꯕꯤꯕꯒꯤ ꯄꯥꯡꯕꯤꯕ ꯄꯣꯠꯆꯩꯁꯤꯡ ꯑꯁꯦ ꯑꯃꯨꯛꯇ ꯄꯨꯊꯣꯛꯑꯒ ꯊꯣꯛꯃꯤꯟꯅꯔꯁꯤ. ꯑꯩꯁꯨ ꯑꯃꯨꯛꯇ ꯂꯣꯏꯅ ꯄꯨꯊꯣꯛꯄꯗꯣ ꯉꯝꯂꯔꯣꯏ. ꯐꯔꯦ, ꯑꯩ ꯗ꯭ꯔꯦꯁ ꯑꯃꯇ ꯍꯣꯡꯂꯨꯈꯤꯒꯦ. ꯀꯨꯏꯔꯛꯂꯣꯏ ꯅꯪ ꯉꯥꯛꯇꯪ ꯐꯝꯃꯝꯃꯨꯀꯣ. ꯅꯟꯗꯤꯅꯤꯅ ꯀꯩꯁꯨ ꯈꯟꯗꯅ ꯈꯟꯗꯕ ꯁꯥꯔꯒ ꯉꯥꯡꯂꯤꯕ ꯋꯥꯍꯩꯗꯨꯅ ꯖꯣꯇꯤꯟꯒꯤ ꯋꯥꯈꯜꯗ ꯏꯌꯥꯗ ꯌꯥꯅꯤ ꯍꯥꯏꯕꯒꯤ ꯋꯥꯈꯜ ꯑꯃ ꯂꯥꯛꯄꯒꯨꯝ ꯇꯧꯏ. ꯋꯥꯈꯜ ꯑꯗꯨꯅ ꯂꯤꯆꯤꯡ ꯑꯣꯏꯔꯒ ꯃꯇꯨꯡ ꯏꯟꯅꯁꯤꯔꯥ ꯍꯥꯏꯕꯒꯤ ꯋꯥꯈꯜ ꯐꯥꯎꯕ ꯈꯜꯂꯛꯏ. ꯑꯗꯨꯕꯨ ꯑꯃꯨꯛ ꯍꯟꯅ ꯆꯪꯉꯨꯕꯗꯤ ꯌꯥꯕ ꯑꯣꯏꯔꯣꯏ ꯈꯜꯂꯛꯂꯗꯨꯅ ꯑꯗꯨꯝ ꯐꯝꯂꯒ ꯂꯩꯍꯧꯔꯦ. ꯉꯥꯏꯍꯥꯛ ꯂꯩꯔꯕ ꯃꯇꯨꯡ ꯅꯟꯗꯤꯅꯤꯁꯨ ꯊꯣꯔꯛꯂꯝꯃꯤ. ꯃꯃꯥꯡꯗ ꯖꯣꯇꯤꯟꯅ ꯌꯥꯝꯅ ꯄꯥꯝꯖꯈꯤꯕ ꯀꯦꯟꯗꯜꯒꯤ ꯃꯨꯁꯤ ꯃꯨꯁꯤ ꯉꯥꯟꯈꯤꯕ ꯃꯩꯉꯥꯜ ꯑꯗꯨꯗ ꯎꯈꯤꯕ ꯗ꯭ꯔꯦꯁꯇꯨꯅꯤ ꯁꯦꯠꯂꯒ ꯊꯣꯛꯂꯛꯂꯤꯕꯗꯣ. ꯀꯪꯂꯞ ꯇꯧꯕ ꯆꯤꯝꯕꯥꯜꯗꯨꯗ ꯉꯥꯡꯇꯛ ꯇꯧꯅ ꯁꯪꯂꯤꯕ ꯂꯤꯞꯁꯇꯤꯛ, ꯐꯖꯔꯕ ꯆꯟꯗꯣꯟꯅ ꯂꯩꯇꯦꯡꯂꯤꯕ ꯃꯥꯏꯊꯣꯡ, ꯐꯖꯕꯗ ꯁꯩꯊꯥꯕ ꯂꯣꯏꯕ ꯅꯥꯏꯔꯔꯣꯏ. ꯑꯁꯤꯒꯤ ꯁꯛꯐꯝꯁꯤꯗꯅꯤ ꯑꯩꯅ ꯉꯥꯎꯔꯤꯕꯁꯤꯁꯨ. ꯃꯄꯥ ꯂꯩꯇꯅ ꯅꯤꯡꯊꯤꯖꯔꯕ ꯁꯑꯣꯡ ꯁꯕꯥꯟꯅꯤ. ꯀꯅꯥꯅꯕꯨ ꯉꯥꯎꯔꯣꯏꯗꯒꯦ ꯁꯕꯥꯟꯁꯤꯗ? ꯁꯦꯠꯇꯣꯛ ꯆꯥꯊꯣꯔꯛꯄꯅ ꯏꯄꯛꯇ ꯄꯛꯆꯩ. ꯑꯁꯨꯝꯅ ꯃꯣꯟꯗ꯭ꯔꯪ ꯇꯧꯔꯗꯨꯅ ꯃꯇꯩꯃꯅ ꯐꯂꯞ ꯐꯂꯞ ꯌꯦꯡꯗꯨꯅ ꯂꯩꯕꯅꯤ. ꯅꯟꯗꯤꯅꯤꯅ ꯃꯄꯨꯔꯣꯏꯕꯗ ꯑꯣꯟꯁꯤꯟꯗꯨꯅ, ꯇꯥꯃꯣ, ꯑꯩ ꯗꯨꯀꯥꯟ ꯊꯣꯛꯂꯨꯈꯤꯒꯦ, ꯃꯇꯝꯁꯤꯁꯨ ꯊꯦꯡꯖꯤꯜꯂꯛꯂꯤ. ꯁ꯭ꯌꯥꯝꯅ, ꯑꯣ ꯐꯔꯦ ꯐꯔꯦ, ꯐꯖꯅ ꯆꯠꯂꯨꯀꯣ. ꯄꯪꯊꯦꯡ ꯊꯦꯡꯉꯗꯤ ꯍꯜꯂꯛꯀꯅꯨ. ꯅꯣꯡꯁꯤꯁꯨ ꯇꯥꯗꯧꯕ ꯃꯥꯜꯂꯤ ꯇꯧꯔꯤꯕ. ꯍꯣꯏ ꯇꯥꯃꯣ, ꯑꯩ ꯊꯣꯛꯂꯨꯈꯤꯒꯦ. ꯖꯣꯇꯤꯟꯗ ꯑꯃꯨꯛ ꯑꯣꯟꯁꯤꯜꯂꯒ, ꯖꯣꯇꯤꯟ, ꯆꯠꯂꯁꯤꯔꯥ? ꯑꯁꯨꯝꯅ ꯊꯣꯛꯂꯛꯃꯤꯟꯅꯩ. ꯈꯤꯇꯪ ꯆꯠꯊꯣꯔꯛꯄꯒ, ꯑꯩꯒꯤ ꯗ꯭ꯔꯦꯁꯁꯤꯕꯨ ꯏꯌꯥ ꯌꯥꯗ꯭ꯔꯕ꯭ꯔꯥꯅꯦ? ꯃꯄꯨꯔꯣꯏꯕ ꯇꯥꯗꯅꯕ ꯃꯑꯣꯡꯗ ꯇꯞꯅ ꯍꯪꯂꯛꯄꯅꯤ. ꯖꯣꯇꯤꯟꯁꯨ, ꯏꯇꯩꯃꯅꯕꯨ ꯁꯦꯠꯂꯗꯤ ꯏꯄꯛꯇ ꯄꯛꯆꯩꯗ. ꯑꯗꯣ ꯏꯇꯩꯃ, ꯑꯩꯅ ꯄꯥꯏꯔꯛꯇꯣꯏꯁꯤ ꯁꯤꯗ ꯂꯩꯔꯤꯕ ꯄꯣꯠꯆꯩꯁꯤꯡꯁꯦ ꯑꯣꯏꯗꯣꯏꯔꯥ? ꯍꯣꯏ ꯃꯥꯅꯤ ꯃꯥꯅꯤ, ꯁꯤꯁꯤꯡꯁꯦ ꯅꯪꯅ ꯄꯥꯏꯔꯛꯑꯣ. ꯂꯥꯛꯑꯣ, ꯊꯣꯛꯑꯁꯤ, ꯊꯦꯡꯈ꯭ꯔꯅꯤ. ꯑꯁꯨꯝꯅ ꯍꯥꯏꯔꯗꯨꯅ ꯊꯣꯛꯂꯛꯃꯤꯟꯅꯔꯦ. ꯃꯇꯩꯃꯅ ꯃꯥꯡ ꯊꯥꯔꯒ ꯆꯠꯈꯤꯕꯗꯨꯗ ꯄꯥꯔꯐ꯭ꯌꯨꯝ ꯃꯅꯝ ꯀꯟꯅ ꯅꯝꯍꯧꯏ ꯖꯣꯇꯤꯟꯗ. ꯏꯇꯩꯃꯒꯤ ꯄꯥꯔꯐ꯭ꯌꯨꯝ ꯃꯅꯝꯁꯤꯗꯤ ꯊꯃꯣꯏꯗ ꯄꯥꯜꯂꯦ. ꯖꯣꯇꯤꯟ, ꯀꯨꯏꯔꯦꯅꯦꯍꯦ ꯄꯥꯔꯐ꯭ꯌꯨꯝꯒꯥꯁꯦ ꯆꯥꯏꯗꯕ. ꯅꯇꯩꯃꯁꯦ ꯋꯥꯈꯜꯁꯦ ꯈꯔ ꯅꯣꯛꯊꯣꯛꯄ꯭ꯔꯥ ꯌꯦꯡꯒꯦ ꯍꯥꯏꯗꯅ ꯍꯥꯏꯔꯒ ꯅꯣꯛꯊꯣꯔꯛꯏ ꯖꯣꯇꯤꯟꯅ. ꯀꯔꯤꯗ ꯍꯥꯏꯔꯨꯅꯤ ꯉꯁꯤ ꯈꯨꯐꯖꯁꯦ ꯏꯇꯩꯃꯒꯤ. ꯍꯣꯔꯦꯟ ꯗꯨꯀꯥꯟ ꯂꯥꯛꯄ ꯀꯥꯡꯕꯨꯁꯤꯡꯗꯣ ꯃꯀꯣꯛ ꯀꯥꯏꯅꯕ ꯁꯣꯏꯗꯅꯗꯤ ꯌꯥꯎꯔꯅꯤꯕꯣ. ꯑꯗꯨꯅꯦ ꯈꯔ ꯀꯥꯏꯍꯟꯒꯦ ꯇꯧꯕꯅꯤꯗ. ꯀꯔꯕꯥꯔ ꯃꯆꯥ ꯃꯆꯥ ꯇꯧꯕ ꯑꯩꯈꯣꯏꯗꯤ ꯈꯔ ꯀꯦꯁꯤꯟꯗ꯭ꯔꯗꯤ ꯃꯤ ꯆꯪꯗꯤꯌꯦ, ꯑꯗꯨꯒꯤꯅꯤ. ꯈꯔ ꯉꯥꯎꯍꯟꯒꯦ ꯇꯧꯕꯅꯤ ꯍꯥꯏꯔꯒ ꯂꯦꯡꯖꯨꯝꯗ ꯄꯣꯞ ꯊꯥꯔꯛꯏ. ꯃꯇꯩꯃꯒꯤ ꯏꯔꯥꯡ ꯄꯨꯔꯕ ꯃꯑꯣꯡ ꯃꯇꯧ ꯋꯥꯉꯥꯡ ꯁꯉꯥꯡꯗꯨꯅ ꯖꯣꯇꯤꯟ ꯇꯨꯃꯤꯟꯅ ꯂꯩꯕ ꯉꯝꯗ꯭ꯔꯗꯨꯅ, ꯏꯇꯩꯃꯅ ꯑꯃꯨꯛꯃꯨꯛ ꯀꯦꯊꯣꯔꯛꯄꯁꯤꯗꯤ ꯅꯅꯥꯎ ꯑꯩꯈꯣꯏꯁꯨ ꯏꯇꯩꯃꯅ ꯀꯦꯜꯂꯤ ꯄꯣꯠꯅꯤ. ꯋꯥꯍꯩꯗꯨ ꯇꯥꯕꯗ ꯅꯟꯗꯤꯅꯤꯁꯨ ꯅꯣꯛꯂꯒ, ꯏꯁ, ꯑꯉꯥꯡꯅ ꯌꯥꯝ ꯍꯦꯟꯖꯤꯜꯂꯛꯀꯅꯨꯀꯣ. ꯍꯥꯏꯁꯨ ꯍꯥꯏꯕꯅꯤ ꯏꯇꯩꯃꯁꯦ ꯌꯥꯝ ꯐꯖꯩꯕꯣ. ꯇꯥꯃꯣꯅ ꯏꯇꯩꯃꯁꯦ ꯊꯥꯗꯣꯛꯑꯒ ꯀꯩꯁꯨ ꯆꯠꯅꯤꯡꯉꯝꯃꯣꯏ. ꯍꯥꯏꯗꯤ ꯄꯥꯟ ꯗꯨꯀꯥꯟꯒ ꯐꯝꯕꯁꯦ ꯀꯩꯁꯨ ꯄꯥꯝꯂꯝꯂꯣꯏ ꯍꯥꯏꯔꯤꯕ. ꯀꯔꯤꯗꯤ ꯎꯄꯥꯏ ꯂꯩ ꯏꯕꯨꯡꯉꯣ, ꯆꯥꯗꯕꯗꯤ ꯌꯥꯗꯦꯗꯣ, ꯊꯛꯇꯕꯗꯤ ꯌꯥꯗꯦ. ꯅꯣꯏ ꯇꯥꯃꯣꯒꯤ ꯐꯤꯕꯝꯁꯤꯗ ꯊꯕꯛ ꯇꯧꯗ꯭ꯔꯗꯤ ꯀꯃꯥꯏꯅ ꯍꯤꯡꯒꯅꯤ?
ꯖꯣꯇꯤꯟ ꯑꯃꯗꯤ ꯅꯟꯗꯤꯅꯤ ꯋꯥꯔꯤ ꯁꯥꯟꯅꯗꯨꯅ ꯂꯥꯛꯄꯅ ꯗꯨꯀꯥꯟ ꯃꯐꯝꯁꯨ ꯌꯧꯁꯤꯜꯂꯛꯂꯦ꯫ ꯄꯣꯠ ꯆꯩꯁꯤꯡ ꯑꯗꯨ ꯃꯐꯝ ꯆꯥꯅ ꯊꯝꯃꯤ꯫ ꯄꯥꯟ ꯗꯨꯀꯥꯟꯗꯨꯗ ꯈꯔ ꯄꯤꯛꯄꯅꯦ꯫ ꯂꯩꯊꯣꯔꯛꯄꯗ ꯃꯥꯏꯒ ꯍꯦꯛ ꯊꯣꯝꯒꯥꯏꯅꯩ꯫ ꯖꯣꯇꯤꯟꯁꯨ ꯇꯧꯒꯦ ꯌꯥꯎꯅ ꯇꯧꯕꯗꯤ ꯅꯠꯇꯕꯅꯤꯅ ꯁꯣꯏꯕꯗꯒꯤ ꯊꯤꯡꯖꯤꯜꯂꯨꯕꯅꯤ꯫ ꯅꯟꯗꯤꯅꯤꯅ "ꯑꯁ ꯏꯃꯥ, ꯃꯥꯏꯒꯁꯦ ꯑꯩꯅ ꯀꯥꯏꯕ ꯂꯣꯏꯇꯥꯔꯦꯗ ꯏꯕꯨꯡꯉꯣ." "ꯀꯥꯏꯕꯒ ꯌꯥꯄꯣꯠꯇꯦꯗ ꯏꯇꯩꯃ, ꯅꯅꯥꯎꯅ ꯐꯖꯅ ꯆꯦꯛꯁꯤꯟꯅ ꯁꯦꯟꯅꯗꯧꯔꯤꯕꯅꯤ." ꯍꯥꯏꯔꯒ ꯂꯩꯊꯣꯔꯛꯄꯗ ꯂꯦꯡꯖꯨꯝꯗ ꯑꯃꯨꯛ ꯊꯤꯡꯖꯤꯜꯂꯨꯔꯦ꯫ "ꯍꯩꯃꯥ, ꯍꯥꯏꯅ ꯃꯁꯤꯗꯤꯕ, ꯁꯦ ꯊꯣꯛꯅꯕ ꯇꯧꯔꯣ. ꯃꯤ ꯎꯔꯒꯅꯦ ꯋꯥꯈꯜ ꯑꯃꯨꯛ ꯂꯥꯟꯅ ꯈꯟꯈꯤꯅꯤ." ꯁꯨꯝꯅ ꯖꯣꯇꯤꯟ ꯃꯄꯥꯟꯗ ꯊꯣꯛꯂꯛꯏ꯫ ꯇꯟꯖꯥꯗꯨꯗ ꯖꯣꯇꯤꯟꯒꯤ ꯐꯣꯟꯗ ꯀꯣꯜ ꯑꯃ ꯂꯥꯛꯏ꯫ ꯀꯅꯥꯅꯣ ꯌꯦꯡꯂꯨꯕꯗ ꯃꯃꯥ ꯑꯣꯏꯗꯨꯅ ꯂꯩꯔꯝꯃꯤ꯫ ꯐꯣꯟ ꯑꯗꯨ ꯍꯦꯛ ꯄꯥꯏꯈꯠꯄꯒ, "ꯏꯕꯨꯡꯉꯣ, ꯅꯪ ꯀꯥꯏꯗ ꯂꯩꯒꯦ?" "ꯏꯃꯥ, ꯑꯩ ꯏꯃꯥꯟꯅꯕ ꯍꯣꯏꯗ ꯂꯩ." "ꯉꯔꯥꯡ ꯍꯥꯏꯒꯦ ꯇꯧꯕꯅꯤ, ꯏꯃꯥꯁꯦ ꯑꯗꯨꯝ ꯀꯥꯎꯔꯦ. ꯉꯁꯤꯗꯒꯤ ꯖꯣꯕ ꯀꯥꯔꯗꯇꯣ ꯁꯨꯒꯅꯤ ꯍꯥꯏꯕꯅꯤ꯫ ꯃꯤ ꯂꯣꯏꯅ ꯆꯠꯅꯈ꯭ꯔꯦ. ꯅꯪ ꯈꯔ ꯊꯨꯅ ꯂꯥꯛꯎꯅꯦ ꯅꯪꯕꯣ." "ꯏꯃꯥ, ꯅꯪ ꯁꯤꯗꯤ ꯈꯨꯗꯛꯇ ꯍꯥꯏꯕꯣꯏ ꯍꯦꯛꯇ ꯇꯧꯔꯗꯅ. ꯅꯨꯃꯤꯠ ꯀꯌꯥꯅꯤꯒꯤꯅꯤ ꯍꯥꯏꯒꯦ?" "ꯅꯨꯃꯤꯠꯄꯨꯗꯤ 5ꯅꯤꯒꯤꯅꯤ ꯍꯥꯏꯕꯅꯤꯅꯦ." "ꯍꯣꯏ ꯐꯔꯦ, ꯑꯩ ꯂꯥꯛꯑꯒꯦ ꯏꯃꯥ." "ꯈꯔ ꯊꯨꯅ ꯂꯥꯛꯅꯕ ꯇꯧꯀꯣ." ꯑꯁꯤ ꯍꯥꯏꯅꯗꯨꯅ ꯐꯣꯟ ꯑꯗꯨ ꯊꯝꯅꯔꯦ꯫ ꯃꯇꯩꯃꯅ ꯑꯣꯟꯁꯤꯟꯗꯨꯅ, "ꯏꯇꯩꯃ, ꯖꯣꯕ ꯀꯥꯔꯗꯀꯤ ꯉꯁꯤꯗꯒꯤ ꯊꯕꯛ ꯁꯨꯕ ꯍꯧꯅꯤ ꯍꯥꯏ. ꯑꯩ ꯏꯃꯥꯅ ꯀꯧꯔꯛꯑꯦ, ꯑꯃꯨꯛꯇ ꯆꯠꯂꯨꯈꯤꯒꯦ." "ꯃꯤ ꯂꯩꯖꯗꯕ ꯍꯥꯏꯁꯦ ꯑꯩꯅ ꯍꯦꯛꯇ ꯇꯥꯏꯗ ꯏꯇꯩꯃ." "ꯑꯣ ꯐꯔꯦ. ꯏꯇꯩꯃꯅ ꯅꯪꯒꯤ ꯍꯣꯔꯦꯟ ꯏꯁꯄꯤꯁꯦꯜ ꯀ꯭ꯋꯥ ꯃꯇꯞ ꯑꯃ ꯁꯣꯏꯗꯅ ꯄꯤꯖꯗꯣꯏꯅꯤꯀꯣ. ꯂꯥꯛꯎꯀꯣ." "ꯍꯣꯏ ꯏꯇꯩꯃ, ꯏꯇꯩꯃꯅꯕꯨ ꯄꯤꯖꯔꯗꯤ ꯍꯨ ꯑꯣꯏꯔꯁꯨ ꯆꯥꯔꯒꯦ ꯈꯜꯂꯕꯅꯤꯗ." "ꯍꯩ, ꯍꯥꯏꯍꯩꯗꯦꯅꯦ ꯅꯪꯕꯣ, ꯑꯉꯥꯎꯕꯁꯤꯗꯤ." ꯆꯠꯂꯦ ꯏꯇꯩꯃ." "ꯍꯣꯏ ꯐꯔꯦ." ꯖꯣꯇꯤꯟꯅ ꯊꯣꯛꯂꯛꯄꯗ ꯄꯥꯈꯪ ꯃꯆꯥ ꯈꯔ ꯃꯇꯩꯃꯒꯤ ꯗꯨꯀꯥꯟꯗ ꯆꯪꯈꯤ꯫ ꯑꯗꯨꯒ ꯃꯈꯣꯏꯅ ꯇꯧꯔꯤꯕ ꯑꯦꯛꯇꯤꯡ ꯑꯗꯣ ꯑꯖꯤꯠ ꯀꯣꯝꯌꯦꯡꯕ ꯃꯥꯜꯂꯤ ꯈꯜꯂꯗꯨꯅ ꯌꯥꯝꯅ ꯁꯥꯎꯅꯤꯡꯕ ꯐꯥꯎꯔꯛꯂꯝꯃꯤ꯫ ꯅꯟꯗꯤꯅꯤꯁꯨ ꯖꯣꯇꯤꯟꯅ ꯌꯦꯡꯂꯛꯂꯤꯕ ꯃꯤꯠꯌꯦꯡ ꯑꯗꯨ ꯈꯪꯕꯒꯨꯝ ꯀꯥ ꯍꯦꯟꯖꯤꯜꯂꯨꯗꯦ꯫ ꯖꯣꯇꯤꯟꯁꯨ ꯃꯇꯩꯃꯅ ꯑꯗꯨꯝꯅ ꯇꯧꯈꯤꯕ ꯑꯗꯨꯗ ꯑꯗꯨꯃꯛ ꯌꯨꯝꯗ ꯍꯜꯂꯛꯂꯝꯃꯤ꯫ ꯖꯣꯇꯤꯟꯁꯨ ꯊꯣꯛꯂꯛꯂꯦ꯫ ꯌꯨꯝ ꯌꯧꯕꯒ, "ꯏꯃꯥ, ꯀꯗꯥꯏꯗꯅꯣ ꯊꯕꯛ ꯁꯨꯒꯅꯤ ꯍꯥꯏꯔꯤꯗꯨꯕꯣ?" ꯃꯃꯥꯅ, "ꯑꯩꯈꯣꯏ ꯂꯝꯄꯥꯛꯇ ꯑꯣꯏꯅ ꯇꯧꯒꯅꯤ ꯍꯥꯏꯕꯅꯤꯅꯦ." "ꯅꯨꯡꯁꯥ ꯈꯨꯁꯥꯁꯤꯒ ꯇꯧꯗꯣꯏꯁꯦ, ꯊꯕꯛꯁꯤꯅ ꯇꯟꯕꯅ ꯇꯧꯗꯣꯔꯤꯁꯦ." "ꯍꯣꯏꯅꯦ, ꯉꯁꯤꯗꯤ ꯅꯨꯡꯁꯥ ꯈꯨꯁꯥꯁꯦ ꯀꯩꯅꯣꯝꯃ ꯇꯧꯏ. ꯅꯣꯡ ꯇꯥꯗꯧꯕꯁꯨ ꯃꯥꯜꯂꯤꯅꯦ. ꯀꯌꯥꯝ ꯀꯨꯏꯅꯕꯨ ꯁꯨꯅꯤ ꯍꯥꯏꯕꯒꯦ? ꯉꯥꯏꯍꯥꯛ ꯂꯩꯔꯒ ꯍꯦꯛꯇ ꯍꯜꯂꯛꯇꯧꯕ ꯂꯩꯔꯗꯨꯕꯣ. ꯆꯠꯂꯣ, ꯇꯨꯄꯤ ꯑꯃ ꯎꯞꯁꯤꯜꯂꯨꯀꯣ." "ꯍꯣꯏ ꯏꯃꯥ." ꯍꯥꯏꯔꯝꯗꯨꯅ ꯊꯥꯡꯍꯥꯏ ꯑꯃ ꯄꯥꯏꯔꯒ ꯂꯝꯄꯥꯛꯇ ꯂꯥꯛꯂꯝꯃꯤ꯫ ꯂꯝꯄꯥꯛꯇ ꯅꯥꯄꯤ ꯑꯁꯣꯡꯕꯁꯤꯡ ꯑꯗꯨ ꯍꯥꯏꯗꯠꯄ ꯌꯥꯟꯊꯠꯄ ꯇꯧꯔꯤꯕꯁꯤꯡ ꯑꯗꯨ ꯎꯏ꯫ "ꯑꯁ, ꯇꯧꯔꯤꯁꯤꯡꯁꯤ ꯌꯦꯡꯉꯨꯅꯦ. ꯈꯔ ꯑꯃꯅ ꯐꯝ ꯂꯩꯔꯦ, ꯈꯔ ꯑꯃꯅ ꯄꯪꯁꯨꯗ ꯁꯨꯔꯒ ꯂꯩꯌꯦꯕ. ꯁꯤꯗꯕꯨ ꯀꯅꯥꯅ ꯊꯕꯛ ꯁꯨꯅꯤꯡꯗꯣꯔꯤꯅꯣ? ꯅꯨꯡꯁꯥꯅ ꯃꯔꯣꯜ ꯑꯃ ꯁꯥꯕꯅꯦ. ꯑꯁ꯭ꯋꯥꯏ ꯃꯆꯤꯗ ꯑꯣꯏꯅ ꯐꯝꯂꯒ ꯂꯩꯒꯦꯗ." ꯂꯥꯞꯇꯛꯅ ꯃꯃꯥꯟꯅꯕ ꯔꯥꯃꯦꯁ ꯂꯥꯛꯄ ꯎꯕꯗ, "ꯔꯥꯃꯦꯁ, ꯑꯣ ꯔꯥꯃꯦꯁ, ꯁꯤꯗ ꯂꯥꯛꯎꯅꯦ ꯅꯪꯕꯣ." "ꯅꯪ ꯀꯩꯗꯧꯉꯩ ꯊꯣꯛꯂꯛꯀꯦ?" ꯔꯥꯃꯦꯁꯅ, "ꯑꯩ ꯅꯨꯃꯤꯠ 8ꯅꯤꯃꯨꯛꯇꯤ ꯁꯨꯔꯦꯕꯨ ꯂꯥꯛꯄ. ꯏꯃꯥ ꯉꯝꯗꯦ ꯍꯥꯏꯕꯗꯨꯗ ꯑꯗꯨꯝ ꯂꯥꯛꯑꯕ." "ꯑꯦ, ꯏꯃꯥꯕꯨ ꯀꯌꯥꯝ ꯀꯟꯅ ꯉꯝꯗ꯭ꯔꯤꯅꯣ? ꯑꯩꯗꯤ ꯇꯥꯗꯦꯅꯦ." "ꯌꯥꯝꯅ ꯀꯟꯅ ꯉꯝꯗꯕꯕꯨꯗꯤ ꯅꯠꯇꯦꯗ. ꯁꯨꯝ ꯌꯨꯝ ꯊꯣꯛꯇꯕꯁꯨ ꯀꯨꯏꯔꯦ ꯍꯥꯏꯗꯅ ꯑꯗꯨꯝ ꯂꯥꯛꯂꯕ." "ꯑꯗꯣ ꯑꯩꯗꯤ ꯅꯪ ꯂꯩꯔꯝꯗꯧ ꯃꯥꯟꯗꯦꯅ ꯑꯗꯨꯝ ꯍꯧꯔꯝꯗ꯭ꯔꯕꯅꯤꯅꯦ. ꯆꯥꯛꯇꯤ ꯆꯥꯔꯛꯑꯕꯣ ꯅꯪꯕꯣ?" ꯖꯣꯇꯤꯟꯅ, "ꯆꯔꯥ ꯋꯥꯜꯂꯕ ꯍꯥꯏꯗꯨꯅꯤꯗ. ꯅꯪ ꯅꯍꯥꯟꯃꯨꯛ ꯁ꯭ꯇꯥꯐ ꯁꯦꯂꯦꯛꯁꯟ ꯀꯝꯃꯤꯁꯟꯒꯤ ꯑꯦꯛꯖꯥꯝ ꯑꯃ ꯊꯥꯈꯤꯕꯒꯨꯝ ꯇꯧꯗꯥꯏꯅꯦ? ꯍꯥꯏꯗꯣꯛꯇ꯭ꯔꯤꯕꯣ ꯑꯗꯨꯕꯣ?" "ꯍꯣꯏ, ꯍꯥꯏꯗꯣꯛꯇ꯭ꯔꯤꯗ. ꯀꯨꯏꯃꯟꯗꯅ ꯀꯔꯤꯁꯨ ꯈꯟꯖꯤꯜꯂꯛꯇ꯭ꯔꯦ. ꯈꯔ ꯉꯜꯂꯗꯤ ꯐꯗꯧꯕ."
ꯀꯨꯏꯅ ꯆꯪꯕꯁꯤꯗ ꯕꯤꯠꯀ ꯂꯩꯁꯤꯜꯂꯛꯇ꯭ꯔꯕꯅꯤꯗ꯫ ꯔꯥꯃꯦꯁꯅ ꯑꯗꯣ ꯍꯧꯖꯤꯛꯇꯤ ꯀꯔꯤ ꯍꯣꯠꯅꯔꯤꯒꯦ? ꯀꯩꯁꯨ ꯍꯣꯠꯅꯗꯦꯗ ꯚꯥꯏ꯫ ꯑꯗꯣ ꯅꯪ ꯅꯨꯄꯤ ꯊꯤꯅꯕ ꯇꯧꯔꯣꯗꯅ, ꯏꯃꯥꯁꯨ ꯐꯅꯌꯥꯝ ꯋꯥꯔꯝꯃꯅꯤ꯫ ꯀꯥꯏꯗꯒꯤ ꯈꯪꯅꯔꯤꯒꯦ ꯅꯪꯕꯣ? ꯀꯥꯏꯗꯒꯤꯅꯣꯗ ꯚꯥꯏ, ꯊꯕꯛꯀ ꯇꯧꯗ꯭ꯔꯤꯀꯥꯟꯗ ꯌꯨꯝꯒ ꯄꯥꯟꯕ ꯌꯥꯕ ꯅꯠꯇꯦ꯫ ꯊꯕꯛ ꯍꯥꯞꯆꯤꯜꯂꯛꯀꯗꯧꯔꯤꯕꯅꯤ ꯌꯨꯝ パンꯕ ꯍꯥꯏꯁꯦ꯫ ꯍꯧꯖꯤꯛ ꯃꯇꯝꯗꯗꯤ ꯃꯧꯒ ꯂꯩꯁꯥꯕꯤꯒ ꯏꯃꯥꯟꯕꯨ ꯃꯥꯟꯅꯔꯕꯁꯤꯗ ꯃꯧꯅ ꯍꯦꯟꯅ ꯐꯔꯦꯅ ꯁꯨꯝ ꯈꯜꯂꯤꯕ꯫ ꯏꯁ ꯅꯪꯒꯤ ꯋꯥꯇꯥꯁꯤꯗꯤ꯫ ꯌꯨꯝ ꯄꯥꯟꯕꯒꯤ ꯊꯕꯛꯁꯤꯗꯤ ꯚꯥꯏ, ꯊꯕꯛ ꯃꯌꯥꯝꯁꯤ ꯂꯣꯏꯔꯒ ꯑꯣꯏꯅ ꯍꯣꯠꯅꯔꯒꯦ ꯈꯜꯂꯤ꯫ ꯔꯥꯃꯦꯁꯅ ꯏꯁ ꯐꯖꯗ꯭ꯔꯦꯍꯦ ꯅꯪꯁꯨꯕ꯫ ꯇꯧꯕꯒꯤꯗꯤ ꯍꯣꯏ ꯏꯃꯥꯟꯕꯨꯗꯤ ꯃꯥꯟꯅꯔꯛꯄꯅꯤ꯫ ꯏꯇꯥꯎ, ꯖꯣꯕ ꯀꯥꯔꯠꯀꯤ ꯊꯕꯛꯁꯤꯕꯨ ꯂꯣꯏꯔꯕ ꯃꯥꯜꯂꯤꯅꯦ꯫ ꯑꯩꯁꯨ ꯍꯜꯂꯒꯦ, ꯑꯗꯣ ꯅꯪ ꯋꯥꯈꯜ ꯃꯨꯟꯅꯗꯤ ꯈꯜꯂꯨꯀꯣ꯫ ꯖꯣꯇꯤꯟꯅ ꯑꯗꯣ ꯅꯪ ꯀꯩꯗꯧꯉꯩ ꯆꯠꯇꯣꯏꯅꯣ? ꯍꯌꯦꯡ ꯑꯗꯨꯝ ꯆꯠꯂꯅꯤꯗ꯫ ꯑꯣ ꯐꯔꯦ, ꯑꯗꯨꯗꯤ ꯚꯥꯏ ꯐꯖꯅ ꯆꯠꯂꯣ꯫ ꯑꯁꯨꯝꯅ ꯍꯥꯏꯅꯔꯗꯨꯅ ꯀꯥꯏꯅꯔꯦ, ꯌꯨꯝꯗ ꯍꯜꯂꯛꯅꯔꯝꯃꯤ꯫